ꯑꯩꯒꯤ ꯅꯨꯄꯥꯁꯦ ꯄꯪꯕ ꯈꯤꯇ ꯅꯠꯇꯅ ꯃꯅꯥ ꯇꯥꯗꯕ ꯑꯃꯁꯨ ꯌꯥꯎꯔꯤꯕꯅꯤ ꯃꯁꯥꯅ ꯈꯪꯅ ꯅꯣꯡꯃꯇ ꯊꯕꯛ ꯑꯃꯠꯇ ꯇꯧꯕ ꯅꯠꯇꯦ ꯑꯩꯅ ꯍꯦꯛ ꯍꯥꯏꯗ꯭ꯔꯤꯕ ꯐꯥꯎꯕ ꯋꯥꯈꯜ ꯂꯧꯁꯤꯡ ꯂꯩꯇ꯭ꯔꯕꯁꯨ ꯃꯅꯥꯁꯤꯗꯪ ꯇꯥꯔꯝꯂꯗꯤ ꯐꯒꯗꯕꯅꯤ ꯏꯃꯨꯡꯁꯤꯅ ꯆꯥꯅꯤꯡꯉꯥꯏ ꯊꯛꯅꯤꯡꯉꯥꯏ ꯂꯩꯇ꯭ꯔꯤꯕ ꯊꯕꯛ ꯁꯨꯕꯁꯨ ꯅꯠꯇꯦꯗꯣ 이몽시부 뿌리바 마나 타박 수드라바디 가마이나 힝가니 ꯅꯨꯡꯁꯥꯅꯒ ꯁꯥꯕꯅꯦ ꯁꯖꯤꯛꯅꯒ ꯐꯪꯗꯕꯅꯦ ꯋꯥꯈ꯭ꯔꯦꯗ ꯍꯌꯦꯡꯅ ꯑꯃꯨꯛ ꯀꯗꯥꯏꯗꯒꯤ ꯐꯥꯟꯕꯅꯣ ꯇꯧꯗꯣꯏꯁꯦ ꯍꯩꯃꯥ ꯍꯟꯕꯤꯔꯛꯂꯦꯗꯅ ꯁꯖꯤꯛꯁꯨ ꯑꯣꯟꯊꯣꯛ ꯌꯥꯝꯅ ꯐꯥꯜꯂꯛꯈ꯭ꯔꯦꯗ ꯉꯁꯤꯗꯤ ꯍꯣ ꯅꯨꯄꯥ ꯇꯥꯕ꯭ꯔꯣ ꯁꯦꯁꯦ ꯍꯣ ꯁꯟꯒꯤ ꯁꯖꯤꯛꯁꯦ ꯁꯪꯒꯣꯜꯗ ꯑꯣꯏꯅ ꯊꯝꯕꯤꯔꯨꯔꯣ ꯀꯩ ꯍꯥꯏꯕꯅꯣ ꯍꯥ ꯍꯣ ꯑꯩꯅ ꯍꯥꯏꯕꯗꯤꯅꯦ ꯁꯖꯤꯛꯁꯦ ꯁꯪꯒꯣꯜꯗ ꯑꯣꯏꯅ ꯊꯝꯃꯨꯔꯣ ꯍꯥꯏꯕ ꯑꯣ ꯃꯥꯅ ꯍꯥꯏꯔꯤꯁꯤ ꯁꯖꯤꯛ ꯑꯁꯤ ꯁꯟꯗ ꯄꯤꯖꯔꯨꯔꯣ ꯍꯥꯏꯕ ꯑꯣꯏꯔꯝꯒꯅꯤ ꯑꯗꯨꯗꯤ ꯑꯩ ꯁꯖꯤꯛ ꯑꯁꯤ ꯁꯟꯗ ꯄꯤꯖꯔꯨꯔꯒꯦ ꯅꯨꯄꯤ ꯑꯩꯈꯣꯏ ꯆꯥꯛ ꯂꯣꯏꯔꯕꯣ ꯅꯨꯄꯥ ꯆꯥꯛꯁꯦ ꯂꯣꯏꯗꯧꯔꯦ ꯑꯗꯣ ꯆꯥꯛ ꯉꯥꯏꯕ ꯑꯣꯏꯅ ꯌꯦꯅꯈꯥꯗ ꯍꯧꯔꯤꯕ ꯅꯥꯄꯤꯁꯦ ꯑꯃꯨꯛꯇ ꯐꯣꯏꯗꯠꯄꯤꯔꯛꯑꯣ ꯃꯥꯅ ꯍꯥꯏꯔꯤꯁꯤ ꯑꯩꯈꯣꯏꯒꯤ ꯍꯧꯔꯤꯕ ꯍꯩꯅꯧ ꯄꯥꯝꯕꯤꯁꯤ ꯌꯥꯟꯊꯠꯂꯣ ꯍꯥꯏꯕ ꯑꯣꯏꯔꯝꯃꯅꯤ ꯁꯤꯡꯅꯒ ꯂꯩꯇꯕꯁꯤꯗ ꯐꯔꯦ ꯐꯔꯦ ꯑꯩ ꯃꯁꯤ ꯍꯥꯟꯅ ꯑꯝꯇ ꯌꯥꯟꯊꯠꯂꯨꯈꯤꯒꯦ ꯀꯔꯤꯅꯣ ꯍꯥꯏꯕꯅꯦ ꯅꯪꯅ ꯇꯧꯔꯤꯁꯤꯕꯣ ꯍꯩꯅꯧ ꯄꯥꯝꯕꯤ ꯑꯁꯤꯕꯨ ꯂꯣꯏꯅ ꯌꯥꯟꯊꯠꯂꯤꯁꯤꯕꯨ ꯀꯔꯤꯒꯤꯅꯣ ꯍꯥꯏꯕ ꯍꯩ ꯅꯨꯄꯤ ꯑꯩꯁꯦ ꯌꯥꯝ ꯀꯟꯗ꯭ꯔꯥ ꯅꯪꯅ ꯍꯧꯖꯤꯛ ꯌꯥꯟꯊꯠꯂꯣ ꯍꯥꯏꯕ ꯍꯩꯅꯧꯗꯣ ꯉꯥꯛꯇꯪꯁꯤꯗꯛꯇ ꯌꯥꯟꯊꯠꯂꯕꯅꯤ ꯀꯜꯂꯦ ꯀꯜꯂꯦ ꯌꯥꯝꯅ ꯀꯜꯂꯦ ꯅꯪꯃꯨꯛ ꯀꯟꯕ ꯃꯤ ꯑꯃꯠꯇ ꯍꯦꯛ ꯂꯩꯇ꯭ꯔꯦ ꯍꯣ ꯏꯃꯥ ꯅꯆꯥ ꯑꯩꯒꯤ ꯂꯥꯏꯕꯛꯁꯦ ꯊꯣꯛ ꯍꯦꯛ ꯊꯨꯒꯥꯏꯈ꯭ꯔꯒ ꯐꯒꯗꯕꯅꯤ ꯁꯔꯀꯥꯔꯅ ꯄꯤꯕ ꯅꯥ ꯍꯥꯞꯅꯕꯗꯨꯁꯨ ꯍꯥꯞꯄꯨ ꯌꯥꯗꯦꯗꯣ ꯃꯅꯥ ꯍꯥꯞꯄꯁꯦ ꯃꯤ ꯃꯃꯥꯡꯗ ꯏꯀꯥꯏ ꯍꯩꯗꯅ ꯑꯩꯅꯦ ꯑꯩꯒꯤ ꯏꯔꯥꯏꯕꯛꯁꯤꯗꯅꯦ ꯈꯨꯠ ꯇꯨꯝꯁꯤꯅ ꯊꯣꯝꯖꯤꯜꯂꯒꯅꯦ ꯐꯒꯗꯕꯅꯤ ꯅꯨꯄꯤ ꯀꯩꯒꯤꯅꯣ ꯅꯪꯅ ꯂꯥꯏꯕꯛꯇꯨꯗ ꯅꯊꯟꯗ ꯊꯥꯖꯟꯗꯩꯗꯨꯕꯣ ꯇꯤꯟꯅ ꯀꯥꯔꯕꯣ ꯑꯩ ꯍꯥꯞꯄꯤꯒꯦꯁꯦ ꯍꯣ ꯁꯣꯅꯣ ꯊꯨꯡꯕ ꯉꯥꯎꯕꯥꯎ ꯑꯩ ꯆꯦꯟꯕꯗ ꯋꯥꯔꯦ ꯇꯥꯟꯅꯔꯛꯂꯅꯨ ꯍꯥꯏꯕꯅꯦ ꯅꯨꯄꯤ ꯑꯩ ꯍꯥꯞꯄꯤꯒꯦꯁꯦ ꯅꯪꯅ ꯍꯥꯜꯂꯗꯤ ꯁꯤꯔꯔꯣꯏꯅꯦ ꯇꯤꯟꯗꯣ ꯇꯥꯟꯅꯔꯛꯂꯅꯨ ꯍꯥꯏꯕꯅꯦ ꯅꯨꯄꯥ ꯅꯪꯕꯣ ꯇꯣꯛꯑꯣ ꯃꯤ ꯀꯩꯗꯧꯔꯒꯦ ꯍꯩꯃꯥ ꯍꯩꯃꯥ ꯀꯩꯅꯣ ꯇꯧꯔꯤꯁꯤꯕꯣ ꯑꯩꯈꯣꯏ ꯑꯅꯤꯅ ꯀꯣꯏꯇꯥꯟ ꯇꯥꯟꯅꯔꯒ ꯆꯦꯟꯕꯁꯤꯗ ꯍꯨꯏ ꯑꯔꯥꯡꯕꯤꯁꯤꯁꯨ ꯌꯥꯎꯁꯜꯂꯛꯑꯦꯕ ꯇꯧꯔꯤꯁꯦ ꯅꯨꯄꯥ ꯅꯪꯕꯨ ꯇꯣꯛꯑꯣ ꯀꯩꯗꯧꯔꯒꯦ ꯇꯥꯟꯅꯔꯛꯑꯅꯨ ꯍꯥꯏꯕꯅꯦ ꯑꯔꯥꯡꯕꯤ ꯅꯪ ꯑꯩ ꯈꯨꯠꯁꯦ ꯄꯥꯝꯃꯤꯔꯣ ꯁꯦ ꯂꯧꯖꯔꯣꯁꯦ ꯍꯩꯃꯥ ꯅꯨꯄꯥ ꯍꯨꯏꯗꯨꯅꯕꯨ ꯅꯪꯒꯤ ꯈꯨꯗꯩꯗꯣ ꯀꯩꯗꯧꯗꯣꯏꯅꯣ ꯍꯩꯃꯥ ꯂꯣꯏꯔꯗꯅ ꯇꯧꯔꯤꯁꯦ ꯈꯨꯗꯩꯁꯤ ꯂꯧꯊꯣꯔꯛꯑꯗꯤ ꯏꯆꯣꯞ ꯆꯣꯞꯅꯕ ꯇꯥꯔꯦ ꯃꯁꯤꯗꯤꯅꯦ ꯃꯁꯤꯁꯤꯅꯅꯦ ꯍꯦꯛ ꯊꯣꯝꯕꯕꯨ ꯑꯌꯥ ꯍꯩꯃꯥ ꯅꯨꯄꯥ ꯅꯪꯕꯨ ꯀꯩꯗꯧꯔꯒꯦ ꯃꯤꯠꯁꯤ ꯄꯥꯡꯉꯣ ꯅꯪꯕꯨ ꯃꯤꯠꯁꯤ ꯑꯃꯨꯛꯇ ꯄꯥꯡꯉꯣ ꯍꯥꯏꯕꯅꯦ ꯍꯩꯃꯥ ꯆꯥꯎꯕꯤ ꯀꯔꯤꯅꯣ ꯅꯈꯣꯏꯅ ꯇꯧꯔꯤꯁꯤꯗꯤ ꯇꯥꯗꯥ ꯑꯩꯒꯤ ꯅꯨꯄꯥꯁꯦ ꯄꯪꯕ ꯈꯛꯇ ꯅꯠꯇꯅ ꯃꯅꯥꯁꯨ ꯇꯥꯗ꯭ꯔꯦ ꯑꯩꯅ ꯑꯃ ꯍꯥꯏꯅꯤ ꯃꯥꯅ ꯑꯃ ꯇꯧꯅꯤ ꯑꯩꯅ ꯋꯥ ꯑꯃ ꯍꯥꯏꯔꯨꯕꯗ ꯃꯥꯅ ꯑꯃ ꯇꯥꯗꯅ ꯑꯩꯕꯨ ꯀꯣꯏꯇꯥꯟ ꯇꯥꯟꯅꯕꯗꯅꯦ ꯊꯣꯛꯂꯤꯕ ꯊꯧꯗꯣꯛꯅꯤ ꯑꯩꯁꯨ ꯃꯉꯣꯟꯗ ꯇꯦꯛꯁꯤꯁꯤꯅ ꯍꯦꯛ ꯊꯥꯔꯨꯔꯦ ꯃꯗꯨꯗꯅꯦ ꯋꯥꯈꯜꯁꯤ ꯃꯥꯡꯂꯒ ꯂꯩꯃꯥꯏꯗ ꯇꯥꯗꯨꯅ ꯂꯩꯈ꯭ꯔꯤꯕꯅꯤ ꯇꯥꯗ ꯏꯕꯦꯝꯃ ꯀꯩꯁꯨ ꯇꯧꯔꯣꯏꯁꯦ ꯃꯀꯣꯛꯁꯤꯗꯅꯦ ꯏꯁꯤꯡ ꯈꯔ ꯊꯥꯕꯤꯁꯤꯁꯦ ꯍꯣꯏ ꯇꯥꯗ ꯑꯩꯅꯦ ꯃꯀꯣꯛꯁꯤꯗ ꯏꯁꯤꯡ ꯈꯔ ꯍꯥꯞꯄꯒꯦ ꯀꯔꯤꯅꯣ ꯑꯩꯅ
ꯁꯨꯃꯥꯡꯁꯤꯗ ꯇꯨꯝꯃꯝꯃꯤꯁꯤꯕꯣ? Nupa, wakal tarabo nangbo. Se, sida mukta phajana phamuse. Ibema, itaw su sel thoktabanina imungse waredo. Itaw ibani karino madi tawnaba khanarage. Hayeng ne itaw se akhoi amta lahalo. Hoi tada. Ai soidana lahanjarage. Adudi ai nasigide chalage ko. Chale. ꯅꯨꯡꯁꯥꯁꯦ ꯁꯥꯒ꯭ꯔꯦꯗꯀꯣ. Nupa, karino numitchida namaido onsinduna phamlibadubo. ꯑꯩꯃꯥ ꯅꯪ ꯊꯣꯛꯂꯛꯄꯗꯤ ꯑꯩꯗꯤ ꯎꯍꯧꯗ꯭ꯔꯦꯅ. ꯅꯨꯡꯁꯥ ꯌꯥꯏꯔꯤꯅꯤꯅꯦ. ꯅꯪꯁꯨ ꯌꯥꯏꯁꯤ ꯂꯥꯎꯍꯦ. As, loirehe. Nangbu hongdongro. Namaiduna nungsa yaridubo. Adusu sakraba nungsa sida. Nungsa yairiba. ꯅꯨꯄꯤ ꯅꯪꯁꯨ ꯌꯥꯏꯒꯦ ꯍꯥꯏꯔꯣ? ꯂꯥꯎ ꯁꯤꯗ ꯐꯝꯃ ꯂꯥꯎ. ꯑꯗꯨꯒ ꯏꯕꯥꯅꯤ ꯌꯥꯏꯃꯤꯟꯅꯔꯁꯤ. As, saubiyegi laibakse. Kainogi laibak haibado hek taidako. ꯀꯩꯅꯣ ꯅꯨꯄꯤ ꯅꯪꯕꯨ ꯍꯧꯖꯤꯛꯇ ꯅꯨꯡꯁꯥ ꯌꯥꯏꯒꯦ ꯍꯥꯏꯔꯝꯃꯒ ꯑꯃꯨꯛ ꯁꯥꯎꯔꯒ ꯂꯩꯗꯨꯕꯨ ꯀꯩꯗꯧꯔꯒꯦ? Nupa, nangi nasidi. Aise, onthokna wadawida. Imungi laitababu khangadra. Aduga ipuroiba manapangbasibu senagadra. Hingliba kaubanina sadabadi yadi. Aishune ngamliba makhaidi hotnabani. Ho nupa, tabo nangbo. Nangne sel khara phangnaba thabak suba chatlo haiba. Nangna sel thoktadana imungse pubada ayamna ware. Nahan ta chawrena lao hairambado adudasu nang chatlu yadedo. ꯄꯨꯟꯁꯤ ꯏꯁꯩ ꯁꯛꯅ ꯁꯛꯅ ꯑꯩꯅ ꯐꯝꯃꯤ ꯇꯣꯔꯕꯥꯟꯁꯤꯗ ꯍꯤ ꯂꯥꯛꯄ ꯉꯥꯏꯔꯤ, ꯍꯤ ꯂꯥꯛꯄ ꯉꯥꯏꯔꯤ. Marup, nangdi monda nungaina leramina. Ngasidagi ibani langfaida chatlaga thabak surusena haiba lainine nangbo. Aduni tada imungse mana suraga sabanido. Mana sel thoktabasida aisu tawpham khangdre. Tabo nupa ta chawrena hairise. Ho langphaida ne, langphaida thabak suba chaluse haiba thabak suba. ꯏꯇꯥꯎ ꯀꯗꯥꯏꯗ ꯆꯠꯂꯨꯁꯤ ꯍꯥꯏꯅꯣꯅꯦ? ꯍꯣꯏ ꯆꯠꯂꯁꯤ. Akhuna asuk wana thabak subase thabak subagi khusumansu pirau yade tawrise. Kanade sidi yumda hanbana farani. Itaw nangi nafinaroldo loisaluro yumda chalase kante. ꯀꯩ ꯍꯥꯏꯕꯅꯤ ꯏꯇꯥꯎ ꯅꯪꯅ ꯍꯥꯏꯗꯣ ꯑꯩ ꯇꯥꯗꯦꯅꯦ. ꯍꯣ ꯌꯨꯝ ꯁꯤꯗꯣꯛꯄꯒꯤ ꯋꯥꯔꯣ? ꯑꯗꯨꯗꯤ ꯑꯩ ꯇꯜꯂꯤꯗ. Hera nattede itaw. Aina haise yumda halase haibane. ꯏꯇꯥꯎ ꯏꯕꯥꯅꯤꯅ ꯊꯕꯛ ꯁꯨꯔꯨꯕꯒꯤ ꯁꯦꯜꯗꯣ ꯅꯪꯅ ꯄꯨꯔꯛꯄ ꯅꯠꯇ꯭ꯔꯣ? Loirehe itaw nangsu wari liraga sita kanagi nupinodo tawre. Itaw ibanina yumda halasen tawrise sel amta yawba natte. Aduna ngasidi huranbra phoibra sel kharadi payaga changdabadi yawe bo itaw. ꯑꯣ ꯋꯥꯅ ꯊꯕꯛ ꯁꯨꯔꯨꯔꯒ ꯈꯨꯠꯁꯨꯃꯟꯁꯨ ꯄꯤꯔꯛꯇ꯭ꯔꯦ ꯍꯥꯏꯕ ꯅꯠꯇ꯭ꯔꯣ ꯏꯇꯥꯎ? Numitsu takre tawrise. Lekaisibu sel gamna paiba imung gamta leitrjalo tawisibo. Adama leirene maigase langtak lamna thaladana maside hekta honarage. Shishu lorage. Simasu yam tangani ne. Shishu lorage. Itaw, laune. ꯀꯩꯅꯣ ꯏꯇꯥꯎ ꯑꯩ ꯀꯩꯗꯧ ꯍꯥꯏꯅꯣ? Itaw, ngawra nangbo. Akhoi laise huranmani ne. ꯑꯁ ꯌꯥꯔꯦꯕ ꯏꯇꯥꯎ ꯃꯤꯒꯤ ꯃꯄꯣꯠ ꯃꯆꯩꯁꯦ ꯈꯔꯁꯨ ꯊꯅꯝꯃꯣ. Itaw nang sidi
ꯑꯌꯥ ꯑꯩꯉꯣꯟꯗꯒ ꯐꯨꯔꯛꯏꯅꯦ ꯍꯨꯔꯥꯟꯕ ꯃꯤꯒꯤ ꯃꯄꯣꯠ ꯍꯨꯔꯥꯟꯕꯣ ꯏꯇꯥꯎ ꯅꯪ ꯂꯩꯍꯧꯔꯣ ꯑꯩ ꯆꯠꯂꯦ Kana kanano? Mapanda langibadubo? Lekay huran ba change? Oh, lekay huran ba change? ꯏꯇꯥꯎ ꯁꯦꯜꯁꯦ ꯄꯨꯁꯜꯂꯗꯤ ꯑꯩꯈꯣꯏ ꯅꯨꯄꯤꯗꯣ ꯍꯔꯥꯎꯔꯗ꯭ꯔꯥ ꯍꯦ ꯑꯕꯨꯡꯊꯣꯏ ꯍꯥꯏꯕ ꯕꯣꯟꯙꯨ ꯅꯪꯅ ꯅꯊꯤꯕꯣꯡ ꯆꯥꯔꯤꯗꯣ ꯁꯦꯜꯁꯤꯒꯤ ꯃꯄꯥꯟꯅꯅꯤꯅꯦ ꯑꯗꯨꯛ ꯌꯥꯝ ꯄꯪꯉꯗꯤ ꯅꯪ ꯁꯤꯒꯦ ꯁꯤꯖꯈ꯭ꯔꯣ ꯍꯦ ꯁꯦꯜꯁꯤꯡꯁꯤ ꯎꯔꯗꯤ ꯑꯩꯈꯣꯏ ꯅꯨꯄꯤ ꯍꯔꯥꯎꯔꯅꯤ ꯆꯥꯛꯁꯨ ꯄꯨꯛ ꯊꯟꯅ ꯆꯥꯕ ꯐꯪꯒꯅꯤ ꯃꯊꯤꯕꯣꯡꯁꯦ ꯆꯥꯅꯤꯗꯤ ꯈꯪꯕ ꯁꯦꯜ ꯀꯃꯥꯏꯅ ꯇꯥꯅꯤꯗꯤ ꯈꯪꯗꯕ ꯃꯍꯥꯛ ꯒꯙꯥ ꯍꯥꯏꯁꯤꯅꯤ ꯃꯁꯤ ꯑꯦ ꯀꯅꯥꯒꯤ ꯒꯙꯥ ꯂꯣꯏꯕ ꯌꯥꯎꯒꯦ ꯃꯅꯥꯁꯦ ꯇꯥꯎ ꯍꯥꯏꯔꯁꯨ ꯇꯥꯔꯣꯏ ꯇꯥꯒꯅꯨ ꯍꯥꯏꯔꯒꯅ ꯇꯥ ꯂꯩꯔꯝꯒꯅꯤ ꯍꯣ ꯃꯤ ꯅꯠꯇꯤꯌꯦ ꯒꯙꯥ ꯍꯥꯏꯔꯤꯁꯦ ꯑꯩꯅ ꯍꯥꯏꯔꯤꯁꯦ ꯅꯪꯅꯦ ꯅꯪ ꯑꯣ ꯑꯩꯔꯣ ꯒꯙꯥ ꯍꯥꯏꯔꯤꯁꯦ ꯑꯗꯨꯗꯤ ꯏꯇꯥꯎ ꯅꯪꯅ ꯒꯙꯥꯒꯤ ꯃꯤꯅꯥꯏ ꯇꯥꯔꯦꯗꯅ ꯑꯦ ꯏꯇꯥꯎ ꯅꯪꯗꯤ ꯌꯥꯝꯅ ꯄꯪꯕ ꯃꯥꯜꯂꯒ ꯃꯤꯁꯨ ꯎꯁꯤꯠꯈꯤꯗ꯭ꯔꯦꯍꯦ